ꯍꯁꯕꯦꯟꯗꯤ ꯆꯥꯈꯔꯦ, ꯌꯥꯝ ꯍꯥꯎꯋꯦ ꯍꯥꯏ꯫ ꯈꯨꯔꯨꯝꯖꯔꯤ ꯃꯌꯥꯝ, ꯉꯁꯤꯗꯤ ꯑꯩ ꯆꯒꯦꯝ ꯄꯣꯝꯕꯒꯤ ꯔꯦꯁꯤꯄꯤ ꯑꯃ ꯎꯠꯆꯔꯛꯀꯦ, ꯌꯥꯝ ꯍꯥꯎꯕ, ꯑꯩꯈꯣꯏꯒꯤ ꯍꯋꯥꯏꯖꯥꯔ ꯌꯥꯎꯗ꯭ꯔꯁꯨ ꯆꯥꯕ ꯌꯥꯕ, ꯍꯋꯥꯏꯖꯥꯔ ꯆꯥꯕ ꯌꯥꯗꯕ ꯃꯤꯁꯤꯡꯁꯨ ꯑꯗꯨꯝ ꯆꯥꯕ ꯌꯥꯕꯀꯣ꯫ ꯁꯤꯒꯤ ꯍꯋꯥꯏꯖꯥꯔ ꯌꯥꯎꯗꯅ ꯆꯒꯦꯝ ꯄꯣꯝꯕꯁꯦ ꯑꯩꯒꯤ ꯏꯃꯥ, ꯑꯩꯕꯨ ꯄꯣꯛꯄꯤ ꯏꯃꯥꯅ ꯇꯥꯛꯄꯤꯕꯅꯦꯕꯀꯣ꯫ ꯑꯗꯣ ꯃꯁꯤ ꯌꯥꯝꯅ ꯍꯥꯎꯕꯅꯤ ꯃꯌꯥꯝ꯫ ꯑꯩꯅ ꯆꯒꯦꯝ ꯄꯣꯝꯕꯗꯤ ꯆꯥꯅꯤꯡꯉꯒ ꯍꯋꯥꯏꯖꯥꯔ ꯂꯩꯇꯕ ꯃꯇꯝꯗ ꯁꯨꯃꯥꯏꯅ ꯆꯥꯖꯩꯕꯀꯣ꯫ ꯑꯗꯣ ꯑꯩ ꯍꯋꯥꯏꯖꯥꯔ ꯃꯔꯨꯗꯤ ꯊꯥꯕꯤꯔꯛꯑꯦ ꯌꯨꯝꯗꯒꯤ, ꯑꯗꯣ ꯍꯋꯥꯏꯖꯥꯔ ꯂꯣꯟꯕ ꯉꯝꯗꯅ ꯂꯩꯔꯦ꯫ ꯑꯩꯈꯣꯏꯒꯤ ꯅꯨꯡꯁꯥꯁꯦ ꯌꯥꯝ ꯁꯥꯗꯕꯁꯤꯗ ꯑꯣꯏꯗꯧꯁꯨ ꯃꯥꯟꯗꯕꯀꯣ꯫ ꯑꯗꯣ ꯑꯩ ꯍꯪꯒꯥꯝꯁꯤꯡꯁꯦ, ꯃꯅꯥ ꯃꯁꯤꯡꯁꯦ ꯌꯥꯝ ꯐꯖꯜꯂꯛꯄꯁꯤꯗ ꯑꯩꯁꯨ ꯆꯒꯦꯝ ꯄꯣꯝꯕ ꯆꯥꯅꯤꯡꯉꯛꯑꯦꯕꯀꯣ꯫ ꯑꯗꯣ ꯆꯥꯅꯤꯡꯕꯗꯨꯗ ꯏꯃꯥꯅ ꯇꯥꯛꯄꯤꯕꯗꯣ ꯉꯁꯤꯗꯤ ꯎꯠꯂꯒꯦ, ꯑꯗꯨꯒ ꯃꯌꯥꯝꯗꯁꯨ ꯄꯥꯝꯕ ꯌꯥꯎꯔꯝꯃꯗꯤ ꯀꯥꯟꯅꯅꯦꯅ ꯑꯩꯅ ꯎꯠꯆꯕꯅꯤ ꯃꯌꯥꯝ꯫ ꯁꯤꯊꯕꯁꯨ ꯑꯗꯨꯝ ꯌꯥꯎꯔꯛꯀꯅꯤ, ꯁꯤꯊꯕꯁꯨ ꯑꯗꯨꯝ ꯀꯜꯂꯦꯕꯀꯣ꯫ ꯑꯗꯣ ꯀꯩꯁꯨ ꯀꯥꯏꯗꯦ, ꯁꯤꯊꯕꯤꯕꯅ ꯁꯤꯊꯕꯤꯕ꯫ ꯑꯩ ꯍꯪꯒꯥꯝ ꯈꯔ ꯍꯦꯛꯑꯦ ꯃꯌꯥꯝ꯫ ꯁꯤꯁꯦ ꯃꯣꯟꯁꯥꯎꯕꯤꯗꯨꯅꯤꯀꯣ ꯃꯌꯥꯝ꯫ ꯃꯣꯟꯁꯥꯎꯕꯤꯗ ꯑꯉꯥꯡꯕ ꯖꯥꯠꯇꯨꯅꯦ꯫ ꯑꯃ ꯑꯁꯪꯕꯗꯨꯁꯨ ꯍꯧꯋꯦꯗꯣ, ꯑꯁꯪꯕꯗꯨꯁꯨ ꯂꯣꯏꯅ ꯃꯔꯨ ꯑꯌꯥꯝꯕꯅ ꯆꯪꯈ꯭ꯔꯦꯕꯀꯣ꯫ ꯑꯗꯣ ꯑꯩ ꯁꯤ ꯃꯣꯟꯁꯥꯎꯕꯤꯁꯦ ꯌꯥꯝ ꯍꯥꯎꯋꯦ ꯃꯌꯥꯝ꯫ ꯑꯗꯣ ꯃꯣꯟꯁꯥꯎꯕꯤꯁꯨ ꯈꯔ ꯍꯦꯛꯆꯜꯂꯦ꯫ ꯑꯩꯅ ꯉꯁꯤ ꯆꯒꯦꯝ ꯄꯣꯝꯖꯗꯣꯏꯁꯦ ꯃꯅꯥ ꯃꯁꯤꯡꯗꯤ ꯌꯥꯝ ꯂꯩ ꯄꯣꯠꯇꯦꯕꯀꯣ꯫ ꯑꯩꯒꯤ ꯍꯤꯡꯒꯣꯜꯗꯒꯤ ꯍꯦꯛꯆꯔꯒ ꯄꯨꯔꯥ ꯄꯤꯌꯣꯔꯗꯒꯤ ꯍꯤꯡꯒꯣꯜꯗꯒꯤ ꯑꯣꯔꯒꯥꯅꯤꯛ ꯃꯌꯥꯝꯁꯦ ꯍꯦꯛꯑꯒ ꯄꯣꯝꯖꯒꯦ ꯇꯧꯕꯅꯤ꯫ ꯑꯗꯒꯤ ꯈꯥꯃꯦꯟ ꯑꯁꯤꯟꯕꯒꯤ ꯃꯇꯣꯟ ꯃꯇꯣꯟꯁꯦ ꯁꯤꯁꯨ ꯈꯔ ꯍꯦꯛꯑꯦ ꯃꯌꯥꯝ꯫ ꯑꯩꯒꯤ ꯍꯪꯒꯥꯝꯁꯤ ꯌꯥꯝꯃꯦ, ꯌꯥꯝꯕꯗꯤ ꯈꯔ ꯑꯃ ꯆꯝꯐꯨꯠ ꯐꯨꯠꯂꯒꯦ꯫ ꯈꯥꯃꯦꯟ ꯑꯁꯤꯟꯕ ꯈꯔ ꯍꯦꯛꯑꯦ, ꯑꯗꯨꯒ ꯌꯦꯟꯗꯦꯝ ꯈꯔ ꯄꯤꯡ ꯄꯤꯡꯅ ꯆꯣꯡꯕꯒꯤ ꯃꯔꯛꯇꯣ ꯑꯗꯨꯁꯨ ꯈꯔ ꯍꯦꯛꯈꯤꯒꯦ ꯇꯧꯕꯅꯤ꯫ ꯃꯣꯟꯁꯥꯎꯕꯤ ꯈꯔ ꯍꯦꯛꯑꯦ, ꯂꯩ ꯈꯔ ꯂꯥꯏ ꯈꯣꯏꯔꯝꯅꯕ ꯍꯦꯛꯑꯦ꯫ ꯃꯌꯥꯝ, ꯌꯦꯟꯗꯦꯝ ꯍꯦꯛꯄꯗꯨꯗꯤ ꯎꯠꯂꯛꯇ꯭ꯔꯦ꯫ ꯑꯩ ꯐꯖꯅ ꯆꯥꯝꯊꯣꯛꯀꯅꯦ, ꯀꯪꯉꯕꯅꯦ꯫ ꯌꯦꯡꯉꯨ, ꯃꯍꯤꯒꯁꯦ ꯐꯖꯅ ꯏꯁꯤꯡ ꯃꯍꯤꯗꯣ ꯆꯠꯈ꯭ꯔꯕꯅꯦ꯫ ꯑꯗꯩ ꯁꯤꯁꯤꯅ ꯇꯤꯜꯍꯧꯒ ꯃꯔꯣꯏ ꯅꯥꯀꯨꯞꯄꯤꯒ, ꯇꯤꯜꯍꯧ ꯍꯦꯛꯄꯁꯨ ꯎꯠꯇ꯭ꯔꯦ꯫ ꯚꯤꯗꯤꯑꯣꯁꯦ ꯌꯥꯝ ꯁꯥꯡꯗꯣꯛꯈ꯭ꯔꯁꯨ ꯃꯤꯉꯣꯟꯗ ꯑꯋꯥꯕ ꯑꯣꯏꯅꯤꯅꯀꯣ꯫ ꯑꯗꯨꯒ ꯁꯤꯁꯤꯅꯅꯦꯀꯣ, ꯌꯦꯟꯗꯦꯝ ꯃꯆꯥ ꯃꯆꯥ ꯆꯣꯡꯕ ꯃꯅꯥ ꯑꯅꯧꯕꯗꯨꯒ ꯃꯌꯥꯏ ꯌꯥꯝ ꯅꯧꯕꯗꯣ, ꯑꯗꯨꯒ ꯑꯩꯅ ꯈꯔ ꯍꯦꯛꯇꯣꯛꯑꯒ, ꯍꯥꯏꯗꯤ ꯂꯦꯟꯊꯠꯂꯒ ꯄꯨꯔꯛꯑꯦ ꯃꯌꯥꯝ꯫ ꯂꯣꯏ ꯁꯣꯏꯕ ꯎꯠꯇ꯭ꯔꯁꯨ ꯁꯣꯏꯕ ꯈꯔꯗꯤ ꯎꯠꯂꯒꯦ꯫ ꯁꯤ ꯌꯦꯟꯗꯦꯝꯁꯦ ꯃꯅꯥꯁꯤꯅꯦ, ꯑꯗꯒꯤ ꯃꯌꯥꯏꯒꯤ ꯑꯅꯧꯕ ꯁꯔꯨꯛꯁꯦ ꯁꯤꯒ꯫ ꯑꯗꯣ ꯁꯤꯒꯤ ꯆꯒꯦꯝ ꯄꯣꯝꯕꯒꯤ ꯁ꯭ꯇꯥꯏꯜꯁꯦ ꯍꯋꯥꯏꯖꯥꯔꯕꯨꯗꯤ ꯌꯥꯎꯗꯦ, ꯑꯗꯨꯏꯁꯨ ꯃꯅꯝꯁꯨ ꯌꯥꯝ ꯀꯟꯗꯕꯅꯦ꯫ ꯑꯗꯨꯒ ꯑꯩꯈꯣꯏꯒꯨꯝꯕ ꯀ꯭ꯋꯥꯇꯔꯗ ꯂꯩꯕ, ꯃꯄꯥꯟꯗ ꯂꯩꯕ ꯀꯥꯡꯕꯨ ꯂꯩꯗꯅꯀꯣ, ꯆꯒꯦꯝꯄꯣꯝꯕꯗꯤ ꯆꯥꯅꯤꯡꯉꯒ ꯍꯋꯥꯏꯖꯥꯔꯗꯤ ꯂꯩꯇꯕ, ꯑꯗꯒꯤ ꯃꯅꯝꯁꯨ ꯃꯤꯅ ꯊꯥꯗꯣꯛꯑꯒ ꯅꯨꯡꯉꯥꯏꯇꯕꯤ ꯇꯧꯔꯗꯤꯕꯀꯣ, ꯁꯨꯃꯥꯏꯅ ꯄꯣꯝꯃ ꯆꯥꯕꯤꯌꯨ ꯃꯌꯥꯝ꯫ ꯑꯗꯨꯝ ꯍꯥꯎꯕꯅꯦ, ꯈꯤꯇꯪ ꯍꯋꯥꯏꯖꯥꯔꯒꯤ ꯃꯅꯝꯗꯣ ꯌꯥꯎꯗꯕꯩ ꯋꯥꯗꯅꯦ꯫ ꯑꯩꯅ ꯉꯁꯤ ꯄꯣꯝꯖꯔꯛꯇꯣꯏꯕ ꯆꯒꯦꯝꯄꯣꯝꯕꯁꯦ꯫ ꯁ꯭ꯀꯤꯞꯁꯨ ꯇꯧꯕꯤꯅꯣ, ꯌꯥꯝ ꯐꯖꯅ ꯌꯦꯡꯕꯤꯌꯣ꯫ ꯑꯗꯨꯒ ꯀꯣꯟꯅ ꯑꯃꯨꯛ ꯄꯣꯝꯃꯒ ꯆꯥꯕꯤꯔꯛꯑꯣ, ꯍꯥꯎꯕ꯭ꯔꯥ ꯍꯥꯎꯇꯕ꯭ꯔꯥ ꯍꯥꯏꯗꯣ꯫ ꯑꯗꯣ ꯍꯋꯥꯏꯖꯥꯔꯁꯦ ꯃꯤ ꯆꯥꯕ ꯌꯥꯕ ꯌꯥꯗꯕꯒꯁꯨ ꯌꯥꯝ ꯂꯩꯕꯅꯦ꯫ ꯑꯗꯨꯏꯗꯤ ꯆꯒꯦꯝꯗꯤ ꯄꯣꯝꯕꯗꯤ ꯆꯥꯅꯤꯡꯕ, ꯑꯗꯣ ꯍꯋꯥꯏꯖꯥꯔ ꯆꯥꯕ ꯌꯥꯗꯕꯁꯤꯡꯗꯣ ꯁꯨꯃꯥꯏꯅ ꯄꯣꯝꯃꯒ ꯆꯥꯕꯤꯌꯨ ꯃꯌꯥꯝ꯫ ꯑꯗꯨꯒ ꯑꯩ ꯃꯣꯟꯁꯥꯎꯕꯤ ꯁꯣꯏꯕꯒꯗꯤ ꯎꯠꯇ꯭ꯔꯦ, ꯑꯗꯒꯤ ꯈꯔ ꯈꯔ ꯁꯝꯖꯜꯂꯦꯕꯀꯣ꯫ ꯑꯗꯒꯤ ꯁꯤꯅ ꯍꯪꯒꯥꯝꯅꯦ, ꯍꯪꯒꯥꯝꯁꯦ ꯈꯔ ꯁꯣꯏꯔꯦ, ꯈꯔ ꯑꯃꯅ ꯆꯝꯐꯨꯠ ꯐꯨꯠꯂꯒꯦꯅ꯫ ꯍꯟꯗꯛꯇꯤ ꯑꯩꯅꯅꯦ ꯍꯪꯒꯥꯝꯁꯦ ꯃꯇꯥꯡ ꯃꯇꯥꯡꯒꯤ ꯍꯨꯟꯕ ꯍꯥꯏꯇꯥꯔꯦ꯫ ꯈꯔ ꯑꯃ ꯍꯥꯟꯅ ꯑꯃꯨꯛ ꯍꯨꯟꯕ, ꯑꯗꯩ ꯈꯔꯗꯣ ꯆꯥꯎꯔꯛꯑꯀꯥꯟꯗ ꯑꯃꯨꯛ ꯈꯔ ꯑꯃꯨꯛ ꯍꯨꯟꯕ꯫ ꯁꯤꯗꯗꯤ ꯐꯦꯕ꯭ꯔꯨꯋꯥꯔꯤ ꯌꯧꯁꯤꯜꯂꯛꯑꯗꯤ ꯑꯗꯨꯝ ꯃꯇꯣꯟ ꯃꯄꯥꯟ ꯁꯥꯔꯛꯄꯗꯣ ꯇꯧꯋꯦꯕ꯫ ꯌꯥꯝ ꯀꯨꯏꯅ ꯍꯪꯒꯥꯝ ꯆꯥꯕ ꯌꯥꯗꯦ, ꯑꯗꯨꯒ ꯆꯤꯛꯄꯗꯒꯁꯨ ꯋꯥꯕꯤ, ꯇꯠꯇꯕꯤꯗꯣ ꯇꯧꯋꯦꯕ ꯁꯥꯕꯅꯤꯅꯀꯣ꯫ ꯃꯌꯥꯝ ꯁꯤꯈꯩ ꯁꯣꯏꯔꯦ, ꯑꯩꯒꯤ ꯂꯩꯖꯕꯀꯣ꯫ ꯇꯤꯜꯍꯧ ꯅꯨꯡꯂꯧꯅ ꯇꯣꯉꯥꯟꯅ ꯁꯣꯏꯔ ꯎꯠꯆꯔꯒꯦ꯫ ꯑꯗꯣ ꯑꯩꯗꯤ ꯅꯄꯥꯛꯄꯤ ꯅꯨꯡꯄꯥꯛꯄꯤ ꯂꯩꯇꯕꯅꯤꯅꯀꯣ, ꯑꯩ ꯇꯤꯜꯍꯧ ꯈꯔ ꯍꯥꯞꯄꯦ ꯃꯌꯥꯝ, ꯁꯤꯅ ꯆꯅꯝ ꯈꯔ ꯍꯥꯞꯄꯦ꯫ ꯁꯤꯡꯁꯤꯅ ꯍꯣꯔꯦꯟ ꯃꯇꯥꯡ ꯑꯃꯗ ꯊꯥꯛꯑꯒꯦ, ꯍꯧꯖꯤꯛ ꯊꯥꯛꯑꯔꯣꯏ꯫ ꯁꯤꯅ ꯃꯔꯣꯏ ꯅꯥꯀꯨꯞꯄꯤꯒ ꯇꯤꯜꯍꯧ ꯃꯅꯥꯒꯅꯦ ꯈꯔ ꯑꯃ ꯍꯥꯞꯄꯦ꯫ ꯂꯣꯏ ꯍꯥꯞꯆꯟꯗꯦꯀꯣ ꯃꯌꯥꯝ꯫ ꯑꯔꯩꯕ ꯈꯔꯅ ꯇꯧꯕꯅꯦ ꯃꯌꯥꯝ ꯑꯩꯒꯤꯁꯦ, ꯄꯣꯠꯇꯤ ꯁꯨꯗꯦ꯫ ꯑꯗꯨꯒ ꯑꯩꯗꯤ ꯍꯋꯥꯏꯖꯥꯔ ꯊꯥꯛꯇ꯭ꯔꯕꯅꯤꯅ ꯁꯤ ꯉꯥꯔꯤꯁꯦ ꯑꯩꯅ ꯉꯥꯜꯂꯕꯅꯦ꯫ ꯂꯧꯔꯗꯤ ꯃꯤ ꯃꯅꯝꯗꯣ ꯅꯨꯡꯉꯥꯏꯔꯣꯏꯅ ꯊꯪꯅꯕ ꯀ꯭ꯋꯥꯇꯔꯒꯤꯀꯣ꯫ ꯑꯗꯣ ꯉꯥꯔꯤꯗꯤ ꯈꯤꯇꯪ ꯌꯥꯝꯅ ꯍꯥꯞꯄꯦ, ꯀꯩꯒꯤꯅꯣ ꯍꯥꯏꯗ ꯍꯋꯥꯏꯖꯥꯔ ꯌꯥꯎꯗꯕꯅꯤꯅꯀꯣ꯫ ꯍꯋꯥꯏꯖꯥꯔꯒꯤ ꯃꯍꯨꯠꯇ ꯉꯥꯔꯤꯁꯤꯅ ꯁꯤꯟꯗꯣꯏꯅꯦꯕꯀꯣ꯫ ꯑꯍꯥꯟꯕꯗ ꯐꯖꯅ ꯁꯤꯡꯖꯨ ꯁꯨꯕꯤꯔꯅꯤ꯫ ꯍꯧꯖꯤꯛ ꯁꯤꯒꯤ ꯃꯅꯨꯡꯁꯤꯗ ꯑꯩ ꯀꯩꯝ ꯍꯥꯞꯇꯦꯀꯣ, ꯊꯨꯝ ꯍꯥꯞꯇꯦ, ꯃꯣꯔꯣꯛ ꯍꯥꯞꯇꯦ, ꯃꯁꯥꯂꯥ ꯍꯥꯞꯇꯦ꯫ ꯁꯤꯗ ꯍꯥꯞꯄꯤꯕ ꯍꯥꯏꯕꯨ ꯉꯁꯥꯏ ꯑꯩꯅ ꯍꯦꯛꯆꯔꯛꯄ ꯃꯅꯥ ꯃꯁꯤꯡꯗꯨꯅꯦ, ꯑꯗꯒꯤ ꯇꯤꯜꯍꯧꯅꯦ, ꯆꯅꯝꯅꯦ, ꯑꯗꯒꯤ ꯉꯥꯔꯤꯗꯨꯅꯤꯀꯣ꯫ ꯐꯖꯅ ꯃꯍꯤ ꯊꯣꯛꯈꯩ ꯅꯣꯏꯔꯦ ꯍꯥꯏꯇꯥꯔꯦ꯫ ꯁꯤꯡꯖꯨ ꯁꯨꯕꯩ ꯇꯥꯏꯞꯇ ꯁꯨꯕꯤꯗꯣꯏꯅꯦꯕ ꯁꯨꯃꯥꯏꯅ꯫ ꯑꯗꯨꯒ ꯑꯩ ꯆꯦꯡꯁꯨ ꯍꯥꯞꯇ꯭ꯔꯤꯀꯣ ꯃꯌꯥꯝ, ꯆꯦꯡꯗꯨꯅ ꯀꯃꯥꯏꯅ ꯍꯥꯞꯇꯣꯏꯅꯣ ꯑꯗꯨꯁꯨ ꯑꯩ ꯐꯖꯅ ꯎꯠꯆꯔꯛꯀꯦ꯫ ꯁꯤꯒꯤ ꯃꯃꯥꯡꯗ ꯊꯥꯏꯅ ꯑꯩꯅ ꯑꯍꯥꯟꯕ ꯍꯧꯗꯣꯔꯛꯄꯗ ꯑꯩꯅ ꯂꯣꯟꯖꯕ ꯍꯋꯥꯏꯖꯥꯔꯅ ꯆꯒꯦꯝꯄꯣꯝꯕ ꯑꯃꯗꯤ ꯌꯥꯎꯕꯅꯦ ꯃꯌꯥꯝ꯫ ꯑꯗꯣ ꯑꯩ ꯍꯧꯖꯤꯛ ꯍꯋꯥꯏꯖꯥꯔꯗꯣ ꯂꯣꯜꯂꯕ ꯃꯇꯨꯡꯗ ꯍꯋꯥꯏꯖꯥꯔꯒꯤ ꯆꯒꯦꯝꯄꯣꯝꯕꯁꯨ ꯑꯗꯨꯝ ꯎꯠꯆꯔꯛꯀꯦ꯫ ꯃꯌꯥꯝ, ꯑꯩ ꯊꯣꯡꯕ ꯍꯧꯔꯒꯦ꯫ ꯊꯣꯡꯕꯁꯦ ꯄ꯭ꯔꯦꯁꯔ ꯀꯨꯀꯔꯕꯨꯗꯤ ꯊꯣꯡ ꯌꯥꯏꯑꯕ, ꯑꯗꯣ ꯄ꯭ꯔꯦꯁꯔ ꯀꯨꯀꯔ ꯊꯣꯡꯕꯗꯣ ꯐꯖꯅ ꯎꯗꯦꯗꯅꯀꯣ, ꯑꯗꯨꯅ ꯑꯩ ꯃꯁꯤ ꯈꯥꯡꯁꯤꯗ ꯐꯖꯅ ꯊꯣꯡꯉꯒꯦ꯫ ꯑꯗꯨꯒ ꯑꯩ ꯍꯧꯖꯤꯛ ꯊꯥꯎ ꯁꯥꯔꯦ꯫ ꯀꯃꯥꯏ ꯀꯃꯥꯏꯅ ꯇꯧꯗꯣꯏꯅꯣ ꯍꯥꯏꯗꯣ ꯑꯩ ꯐꯖꯅ ꯎꯠꯆꯔꯛꯀꯦ꯫ ꯑꯩꯅ ꯈꯟꯕꯗ ꯀꯅꯥꯒꯨꯝꯕ ꯈꯔꯗꯤ ꯌꯥꯝ ꯄꯥꯝꯒꯅꯤ ꯑꯩꯒꯤ ꯔꯦꯁꯤꯄꯤꯁꯦ꯫ ꯀꯩꯒꯤꯅꯣ ꯍꯥꯏꯗ ꯆꯒꯦꯝ ꯄꯣꯝꯕꯗꯤ ꯆꯥꯅꯤꯡꯉꯒ ꯑꯩꯈꯣꯏꯒꯤ ꯍꯋꯥꯏꯖꯥꯔ ꯂꯩꯇꯕ ꯀꯥꯡꯕꯨ ꯂꯩꯗꯣꯏꯅꯤꯀꯣ꯫ ꯑꯗꯨꯒꯨꯝꯕ ꯃꯄꯥꯟꯗ ꯂꯩꯕ ꯀꯥꯡꯕꯨꯗꯗꯤ ꯌꯥꯝ ꯀꯥꯟꯅꯗꯣꯏꯅꯦꯕꯀꯣ ꯃꯌꯥꯝ꯫ ꯑꯗꯨꯅ ꯑꯩ ꯎꯠꯆꯔꯛꯑꯒꯦ꯫ ꯃꯌꯥꯝ, ꯑꯩ ꯇꯦꯖꯄꯇꯥ ꯊꯥꯗꯔꯦ, ꯑꯗꯨꯒ ꯀꯩꯅꯣ ꯈꯔ ꯊꯥꯗꯔꯒꯦ, ꯍꯤꯡ ꯈꯔ ꯊꯥꯗꯔꯦ꯫ ꯍꯤꯡ ꯑꯃ ꯑꯍꯥꯎꯕꯤꯗꯨ ꯅꯠꯇꯦ, ꯁꯤꯅ ꯄꯥꯎꯗꯔ ꯍꯤꯡꯗꯨꯅꯤꯀꯣ꯫ ꯑꯗꯨꯒ ꯖꯤꯔꯥ ꯃꯔꯨ ꯈꯔ ꯊꯥꯗꯔꯒꯦ, ꯌꯥꯝꯗꯕꯤꯗꯀꯣ꯫ ꯑꯗꯣ ꯊꯥꯎꯁꯦ ꯌꯥꯝ ꯁꯥꯔꯒꯅꯦ, ꯄꯣꯠ ꯆꯩ ꯍꯥꯞꯄꯁꯦ ꯌꯥꯝ ꯊꯨꯅ ꯊꯨꯅ ꯀꯥꯕꯅꯦ, ꯑꯗꯨꯒ ꯐꯠꯁꯨ ꯐꯠꯇꯦ ꯍꯥꯏꯕꯅꯦ ꯊꯥꯎꯁꯦ꯫ ꯌꯥꯝ ꯁꯥꯕ ꯑꯃ ꯂꯩꯗꯥꯏꯅꯦ, ꯑꯗꯨꯀꯥꯟꯗ ꯇꯧꯕꯁꯦ꯫ ꯑꯗꯣ ꯁꯤꯁꯤꯅꯅꯦ ꯃꯤꯊꯤꯅꯤ, ꯃꯤꯊꯤ ꯈꯤꯇꯪ ꯑꯃ ꯊꯥꯗꯔꯦ꯫ ꯃꯤꯊꯤꯁꯤꯁꯨ ꯌꯥꯝ ꯀꯥꯒꯟꯕꯅꯦ ꯃꯌꯥꯝ, ꯑꯗꯨꯒ ꯌꯥꯝ ꯍꯥꯞꯆꯤꯟꯕꯁꯨꯅꯦꯀꯣ ꯑꯩꯈꯣꯏꯒꯤ ꯈꯥꯕꯅꯦ꯫ ꯑꯗꯨꯅ ꯃꯤꯊꯤꯁꯤꯗꯤ ꯌꯥꯝ ꯕꯦꯔꯥꯅꯦ꯫ ꯑꯗꯨꯒ ꯁꯤ ꯆꯦꯡꯁꯤꯅꯅꯦ ꯑꯩꯅ ꯄꯨꯡ 1ꯃꯨꯛꯀꯤ ꯃꯃꯥꯡꯗ ꯇꯤꯡꯉꯒ ꯊꯝꯕ ꯆꯦꯡꯅꯦ꯫ ꯑꯩꯈꯣꯏ ꯁ꯭ꯋꯥꯏꯗ ꯐꯪꯕ ꯆꯦꯡꯁꯤꯅ ꯄꯨꯔꯥ ꯆꯒꯦꯝꯗꯧꯅꯁꯨ ꯇꯧꯋꯦ, ꯑꯗꯨꯝ ꯌꯥꯝ ꯄꯤꯛꯄꯤ ꯃꯀꯨꯞ ꯅꯥꯏꯕꯤ ꯑꯩꯈꯣꯏ ꯆꯦꯡꯗꯨꯅꯦꯕ, ꯕꯣꯏꯜ ꯔꯥꯏꯁꯀ ꯍꯥꯏꯕꯗꯣ꯫ ꯑꯗꯣ ꯆꯦꯡꯁꯦ ꯉꯧꯕꯤꯔꯦ꯫ ꯆꯦꯡꯁꯤꯅꯅꯦ, ꯑꯩꯅ ꯉꯧꯊꯣꯛꯏꯁꯦ ꯈꯤꯇꯪ ꯍꯥꯎꯅꯕꯅꯦ꯫ ꯑꯗꯣ ꯆꯦꯡ ꯉꯧꯕꯁꯤꯁꯨꯅꯦ ꯆꯥꯡ ꯑꯃ ꯂꯩꯕꯀꯣ꯫ ꯆꯦꯡꯁꯦ ꯈꯤꯇꯪ ꯆꯥꯎꯁꯨ ꯆꯥꯎꯊꯣꯔꯛꯄꯅꯦ, ꯑꯗꯨ ꯉꯧꯊꯣꯔꯛꯄꯅꯦ꯫ ꯑꯗꯨꯒ ꯑꯩꯁꯦ ꯉꯧꯔꯦ꯫ ꯑꯗꯣ ꯆꯒꯦꯝ ꯄꯣꯝꯕꯁꯦ ꯃꯤ ꯑꯃꯒ ꯃꯤ ꯑꯃꯒ ꯊꯣꯡꯕ ꯃꯥꯟꯅꯗꯦ꯫ ꯈꯔ ꯑꯃꯅ ꯄꯨꯔꯥ ꯗꯥꯏꯔꯦꯛ ꯏꯁꯤꯡꯗ ꯐꯨꯠꯂꯒ ꯀꯣꯟꯅ ꯁꯣꯛ ꯇꯧꯋꯤꯗꯅꯀꯣ꯫ ꯑꯗꯣ ꯑꯩꯗꯤ ꯍꯥꯟꯅ ꯁꯨꯃꯥꯏꯅ ꯉꯧꯕꯁꯦ ꯁꯤꯅ ꯍꯥꯎꯋꯦ꯫ ꯑꯗꯨꯅ ꯑꯩꯗꯤ ꯗꯥꯏꯔꯦꯛ ꯍꯥꯞꯆꯤꯟꯗꯕꯤꯗ, ꯏꯁꯤꯡꯗ ꯐꯨꯠꯇꯕꯤꯗ ꯁꯨꯃꯥꯏꯅ ꯉꯧꯔꯒ ꯑꯗꯨꯝ ꯊꯣꯡꯅ ꯊꯣꯡꯅ ꯃꯨꯜꯍꯟꯕꯁꯦ ꯁꯤꯅ ꯍꯥꯎꯋꯦ꯫ ꯑꯗꯨꯃꯥꯏꯅ ꯑꯗꯨꯝ ꯊꯣꯡꯖꯔꯒꯦ ꯃꯌꯥꯝ꯫ ꯑꯗꯨ ꯑꯄꯥꯝꯕꯗꯤ ꯃꯌꯥꯝꯒꯤ ꯑꯄꯥꯝꯕ ꯇꯣꯉꯥꯟ ꯇꯣꯉꯥꯜꯂꯤ꯫ ꯌꯨꯝ ꯑꯃꯒ ꯌꯨꯝ ꯑꯃꯒ, ꯆꯥꯛꯈꯨꯝ ꯑꯃꯒ ꯆꯥꯛꯈꯨꯝ ꯑꯃꯒ ꯆꯥꯛ ꯊꯣꯡꯕ ꯃꯥꯟꯅꯗꯦ꯫ ꯑꯗꯨꯅ ꯑꯩ ꯁꯨꯃꯥꯏꯅ ꯊꯣꯡꯖꯔꯦ ꯃꯌꯥꯝ꯫ ꯑꯗꯣ ꯑꯩꯒꯤ ꯆꯦꯡꯁꯤ ꯌꯥꯔꯛꯀꯗꯣꯔꯦ, ꯌꯥꯔꯛꯑꯦ ꯍꯥꯏꯇꯥꯔꯦ, ꯆꯥꯎꯊꯣꯔꯛꯑꯦ꯫ ꯑꯗꯨꯒ ꯃꯁꯛꯁꯤ ꯑꯣꯜꯂꯛꯑꯦꯕꯀꯣ꯫ ꯑꯗꯨꯒ ꯑꯩꯅ ꯉꯁꯥꯏ ꯁꯤꯡꯖꯨ ꯐꯖꯅ ꯇꯣꯠꯈꯤꯕ ꯃꯅꯥ ꯃꯁꯤꯡꯁꯤꯡꯗꯣ, ꯑꯩꯅ ꯍꯦꯛꯆꯔꯛꯄꯁꯤꯡꯗꯣ, ꯁꯤ ꯍꯥꯞꯆꯤꯜꯂꯅꯤ, ꯑꯗꯨꯒ ꯐꯖꯅ ꯉꯧꯕꯤꯔꯅꯤ꯫ ꯑꯗꯣ ꯃꯌꯥꯝ ꯌꯨꯝꯗ ꯂꯩꯕ ꯅꯠꯇꯕꯅꯤꯅ, ꯀ꯭ꯋꯥꯇꯔꯗ ꯂꯩꯕꯅꯤꯅ ꯃꯅꯥ ꯃꯁꯤꯡꯁꯨ ꯁꯨꯗꯦ, ꯆꯒꯦꯝ ꯄꯣꯝꯕꯒꯤ ꯍꯥꯞꯀꯗꯕ ꯃꯌꯥꯝꯁꯨ ꯁꯨꯗꯦ꯫ ꯑꯗꯨꯏꯁꯨ ꯑꯩꯅ ꯑꯗꯨꯝ ꯉꯝꯅꯕ ꯑꯗꯨꯝ ꯊꯣꯡꯉꯛꯑꯒꯦ ꯃꯌꯥꯝ꯫ ꯍꯥꯞꯀꯗꯧꯕ ꯌꯥꯝ ꯋꯥꯠꯂꯦꯕ, ꯌꯣꯡꯆꯥꯛ ꯂꯩꯇꯦ, ꯑꯗꯒꯤ ꯀꯔꯤꯑꯕ, ꯆꯒꯦꯝ ꯄꯣꯝꯕꯗ ꯌꯥꯝꯅ ꯊꯥꯛꯅꯕ ꯄꯥꯈꯣꯟ ꯂꯩꯇꯦ꯫ ꯑꯗꯨꯏꯁꯨ ꯑꯗꯨꯝ ꯍꯥꯎꯅꯕ ꯑꯗꯨꯝ ꯊꯣꯡꯉꯛꯑꯒꯦ ꯃꯌꯥꯝ꯫ ꯍꯥꯎꯁꯨ ꯑꯗꯨꯝ ꯍꯥꯎꯋꯦ꯫ ꯑꯩ ꯑꯌꯥꯝꯕ ꯃꯇꯝꯗꯅꯦꯀꯣ, ꯍꯋꯥꯏꯖꯥꯔ ꯂꯩꯇꯕꯅꯤꯅ, ꯑꯗꯒꯤ ꯐꯔꯛ ꯍꯦꯛꯇ ꯇꯥꯏ꯫ ꯑꯗꯩ ꯀ꯭ꯋꯥꯇꯔ ꯃꯌꯥꯝ ꯃꯔꯛꯇ ꯂꯩꯃꯤꯟꯅꯕꯅꯤꯅ ꯃꯅꯝ ꯌꯥꯝ ꯊꯥꯗꯣꯛꯄꯁꯨ ꯌꯥꯄꯣꯠꯇꯦ, ꯃꯤꯅ ꯍꯩꯅꯔꯣꯏꯗꯣꯏꯅꯤꯗꯅꯀꯣ꯫ ꯑꯗꯣ ꯃꯌꯥꯝꯁꯦ ꯉꯥꯏꯍꯥꯛ ꯈꯨꯝꯖꯤꯜꯂꯒꯦ, ꯃꯩ ꯂꯩꯊꯔꯒ ꯃꯍꯤ ꯃꯌꯥꯝꯁꯦ ꯊꯣꯛꯂꯛꯑꯒ ꯈꯤꯇꯪ ꯍꯦꯟꯅ ꯃꯨꯟꯖꯟꯅꯕꯀꯣ꯫ ꯉꯥꯏꯍꯥꯛ ꯊꯣꯡꯉꯦ ꯃꯤꯅꯤꯠ 3ꯃꯨꯛ, ꯑꯗꯨꯒ ꯑꯃꯨꯛ ꯉꯥꯏꯍꯥꯛ ꯑꯣꯠꯄꯤꯔꯒꯦ ꯃꯌꯥꯝ꯫ ꯃꯌꯥꯝ, ꯑꯩ ꯀꯔꯤꯝ ꯊꯥꯛꯇ꯭ꯔꯤꯀꯣ ꯁꯦ, ꯃꯩꯗꯤ ꯂꯩꯊꯔꯤꯌꯦ꯫ ꯀꯥꯝꯗꯕꯤꯗ ꯍꯦꯛꯇ ꯈꯥꯡꯁꯤꯗ ꯊꯣꯡꯕꯅꯤꯅ ꯈꯤꯇꯪꯗꯤ ꯀꯨꯏꯅ ꯆꯪꯒꯅꯤ ꯃꯨꯟꯕꯗꯀꯣ꯫ ꯑꯗꯣ ꯈꯔꯗꯤ ꯃꯨꯟꯁꯤꯜꯂꯛꯑꯦ꯫ ꯑꯗꯨꯅ ꯃꯇꯥꯡꯁꯤꯗ ꯑꯩꯅ ꯑꯩꯈꯣꯏꯒꯤ ꯃꯆꯨ ꯊꯥꯛꯆꯜꯂꯦ꯫ ꯃꯆꯨ ꯆꯥꯃꯁ, ꯑꯩ ꯆꯥꯃꯁꯁꯦ ꯌꯥꯝ ꯃꯆꯥꯅꯤꯀꯣ ꯃꯌꯥꯝ, ꯑꯆꯧꯕ ꯅꯠꯇꯦ꯫ ꯑꯗꯒꯤ ꯁꯤꯁꯤꯅꯅꯦ ꯐꯗꯤꯒꯣꯝꯒꯤ ꯄꯥꯎꯗꯔꯗꯣ ꯑꯗꯨꯝ ꯊꯥꯛꯆꯜꯂꯦ꯫ ꯑꯗꯨꯒ ꯃꯊꯪꯁꯤꯅꯅꯦ ꯑꯩꯈꯣꯏꯒꯤ ꯃꯣꯔꯣꯛ ꯄꯥꯎꯗꯔ ꯑꯃ ꯊꯥꯛꯆꯜꯂꯦ꯫ ꯑꯗꯨꯒ ꯐꯖꯅ ꯑꯣꯠꯄꯤꯔꯅꯤ꯫ ꯃꯅꯝꯒ ꯈꯔ ꯈꯔ ꯂꯥꯛꯄ ꯍꯧꯔꯦ꯫ ꯃꯌꯥꯝ ꯑꯝꯇꯪ ꯇ꯭ꯔꯥꯏ ꯇꯧꯔꯒ ꯆꯥꯕꯤꯌꯨꯀꯣ꯫ ꯍꯣꯔꯦꯟ ꯂꯥꯁ ꯐꯥꯎ ꯌꯦꯡꯕꯤꯌꯨ꯫ ꯃꯁꯛꯇꯣ ꯑꯣꯏꯕ꯭ꯔꯥ ꯑꯣꯏꯗꯕ꯭ꯔꯥ ꯀꯃꯥꯏꯅ ꯇꯧꯒꯦꯗꯣ ꯈꯪꯉꯛꯀꯅꯤ ꯃꯌꯥꯝ꯫ ꯌꯥꯝ ꯍꯥꯎꯕꯅꯤ꯫ ꯑꯗꯨꯒ ꯉꯥꯏꯍꯥꯛ ꯑꯃꯨꯛ ꯈꯨꯝꯖꯤꯜꯂꯒ ꯉꯥꯏꯍꯥꯛ ꯑꯃꯨꯛ ꯉꯧꯕꯤꯔꯒꯦ꯫ ꯑꯃꯨꯛ ꯍꯥꯡꯗꯣꯛꯑꯦ ꯃꯌꯥꯝ꯫ ꯑꯗꯨꯒ ꯑꯩꯒꯤ ꯑꯇꯣꯞꯄ ꯃꯁꯥꯂꯥ ꯂꯩꯇꯦꯕꯀꯣ, ꯑꯗꯨꯅ ꯁꯤꯁꯦ ꯑꯩꯈꯣꯏꯒꯤ ꯀꯤꯆꯟ ꯃꯁꯥꯂꯥ ꯍꯥꯏꯅ ꯑꯃ ꯂꯩꯕꯗꯣ, ꯂꯣꯏꯅ ꯁꯨꯕꯗꯣ, ꯑꯗꯣ ꯍꯥꯞꯆꯤꯜꯂꯦ ꯆꯥꯃꯁ ꯑꯃ꯫ ꯊꯥꯏꯅ ꯑꯩ ꯌꯨꯝ ꯊꯣꯛꯄꯗ ꯃꯆꯜ ꯀꯥꯏꯗꯣ ꯄꯨꯔꯛꯄꯅꯦ, ꯍꯟꯗꯛꯇꯤ ꯄꯨꯔꯛꯇꯦ꯫ ꯍꯟꯗꯛ ꯆꯍꯤ ꯑꯃ ꯐꯥꯖꯤꯜꯂꯛꯑꯦ ꯌꯨꯝ ꯊꯣꯛꯇꯕ ꯃꯌꯥꯝ꯫ ꯃꯊꯪ ꯊꯣꯛꯄꯗ ꯑꯃꯨꯛ ꯐꯖꯅ ꯄꯣꯠ ꯆꯩ ꯄꯨꯔꯛꯑꯒꯦ꯫ ꯍꯧꯖꯤꯛꯀꯤ ꯀꯩꯅꯣꯗꯣ ꯊꯥꯛꯆꯜꯂꯦ, ꯀꯤꯆꯟ ꯃꯁꯥꯂꯥ ꯊꯥꯛꯆꯜꯂꯦ꯫ ꯁꯤꯁꯤꯅ ꯁꯤꯡꯗꯣ, ꯁꯤꯡꯁꯦ ꯀꯥꯕꯛ ꯀꯥꯕꯛ ꯁꯨꯔꯦ, ꯊꯥꯛꯆꯜꯂꯦ꯫ ꯑꯗꯨꯒ ꯁꯤꯁꯤꯅ ꯃꯣꯔꯣꯛ ꯑꯇꯦꯛꯄ ꯈꯔ ꯑꯃ ꯊꯥꯛꯆꯜꯂꯦ꯫ ꯑꯗꯨꯒ ꯑꯃꯨꯛ ꯉꯥꯏꯍꯥꯛ ꯈꯨꯝꯖꯤꯜꯂꯦ, ꯑꯗꯨꯒ ꯑꯃꯨꯛ ꯉꯧꯕꯤꯔꯦ ꯃꯌꯥꯝ꯫ ꯑꯃꯨꯛ ꯌꯦꯡꯃꯤꯟꯅꯔꯁꯤ ꯃꯌꯥꯝ꯫ ꯐꯅꯌꯥꯝꯅ ꯃꯨꯟꯖꯜꯂꯛꯑꯦ, ꯑꯩꯈꯣꯏꯒꯤ ꯃꯍꯤꯁꯦ ꯐꯖꯅ ꯊꯣꯛꯂꯛꯑꯦ꯫ ꯑꯗꯣ ꯄꯠꯊꯔꯛꯑꯦꯕꯀꯣ꯫ ꯑꯗꯣ ꯃꯇꯥꯡꯁꯤꯗ ꯑꯩ ꯀꯩꯀꯩ ꯈꯔ ꯊꯥꯛꯆꯔꯛꯈꯤꯒꯦ꯫ ꯁꯤꯁꯤꯅ ꯍꯔꯤꯕꯣꯞ ꯑꯀꯪꯕ, ꯑꯗꯒꯤ ꯁꯤꯁꯤꯅ ꯐꯗꯤꯒꯣꯝ, ꯄꯥꯈꯣꯟ ꯅꯨꯡꯈꯣꯟ ꯂꯩꯖꯗꯕꯅꯤꯅ ꯐꯗꯤꯒꯣꯝ ꯈꯔ ꯌꯥꯝ ꯊꯥꯛꯇꯣꯏꯅꯦ ꯃꯔꯛ ꯃꯔꯛ ꯈꯨꯗꯤꯡꯒꯤ꯫ ꯑꯗꯒꯤ ꯁꯤꯅ ꯇꯤꯜꯍꯧꯒ ꯅꯥꯀꯨꯞꯄꯤꯒ ꯇꯧꯕꯗꯣ, ꯇꯤꯜꯍꯧ, ꯀꯩꯅꯣꯗꯣ, ꯃꯅꯥꯗꯣ꯫ ꯑꯩ ꯍꯤꯡꯒꯣꯜꯗ ꯍꯦꯛ ꯃꯌꯥꯝ ꯔꯤꯜꯗ ꯎꯔꯝꯒꯅꯤ, ꯑꯩꯅ ꯍꯦꯛ ꯍꯦꯛ ꯍꯦꯛꯆꯕꯗꯣ꯫ ꯑꯗꯨꯒ ꯈꯔ ꯈꯔ ꯑꯩꯈꯣꯏꯒꯤ ꯅꯞꯁꯟꯕ ꯍꯧꯔꯛꯑꯦꯕꯀꯣ, ꯃꯨꯟꯖꯜꯂꯛꯄꯒꯤꯗꯣ꯫ ꯑꯩ ꯁꯥꯏꯠ ꯑꯃꯗꯅꯦ ꯏꯁꯤꯡ ꯑꯁꯥꯕ ꯊꯥꯡꯒꯠꯂꯒ ꯊꯝꯃꯦ ꯃꯌꯥꯝ꯫ ꯑꯗꯨꯒ ꯏꯁꯤꯡꯗꯣ ꯍꯥꯞꯆꯤꯜꯂꯛꯑꯅꯤ, ꯃꯍꯤꯗꯣ꯫ ꯑꯁꯥꯕ ꯍꯥꯞꯄꯅ ꯈ꯭ꯋꯥꯏꯗꯒꯤ ꯍꯤꯟꯖꯥꯡꯗ ꯍꯥꯎꯋꯦ ꯃꯌꯥꯝ꯫ ꯑꯌꯤꯡꯕ ꯍꯥꯞꯄꯅꯤꯅ ꯍꯥꯎꯇꯦꯕ꯫ ꯃꯇꯥꯡꯁꯤꯗ ꯑꯩꯅ ꯍꯋꯥꯏ ꯊ꯭ꯔꯥꯛ ꯈꯔ ꯍꯥꯞꯆꯤꯜꯂꯦ ꯃꯌꯥꯝ, ꯌꯥꯝꯗꯕꯤꯗ꯫ ꯍꯋꯥꯏ ꯊ꯭ꯔꯥꯛꯁꯦ ꯍꯥꯟꯅ ꯍꯥꯞꯆꯤꯜꯂꯗꯤꯕ ꯃꯨꯜꯂꯒ ꯑꯩꯈꯣꯏ ꯕꯦꯔꯦ ꯕꯦꯔꯦ ꯂꯥꯎꯔꯒ ꯍꯥꯎꯇꯕꯅꯦꯕ꯫ ꯈꯤꯇꯪ ꯑꯩꯈꯣꯏꯒꯤ ꯄꯣꯞꯂꯤ ꯄꯣꯞꯂꯤ ꯄꯨꯔꯥ ꯇꯣꯏꯗꯕꯤꯗ ꯌꯥꯎꯕꯁꯤꯅ ꯍꯥꯎꯇ꯭ꯔꯥ? ꯌꯥꯝ ꯃꯥꯜꯂꯛꯑꯕꯅꯤ ꯌꯦꯡꯉꯨꯅꯦ, ꯑꯩꯈꯣꯏꯒꯤ ꯍꯋꯥꯏꯖꯥꯔꯒ ꯍꯥꯞꯄ ꯃꯥꯟꯗ꯭ꯔꯦ ꯌꯦꯡꯉꯨ꯫ ꯄꯨꯔꯥ ꯌꯥꯔꯦ, ꯃꯅꯝꯒ ꯌꯥꯝ ꯅꯨꯡꯁꯤꯔꯦ ꯃꯌꯥꯝ, ꯄꯥꯈꯣꯟꯒ ꯂꯩꯔꯗꯤ ꯃꯣꯏ ꯅꯨꯡꯁꯤꯒꯅꯤ꯫ ꯑꯗꯣ ꯑꯩ ꯍꯧꯖꯤꯛ ꯏꯁꯤꯡ ꯑꯁꯥꯕꯗꯣ ꯍꯩꯖꯤꯜꯂꯒꯦ, ꯍꯣꯔꯦꯟ ꯀꯪꯉꯛꯄꯒ ꯆꯞ ꯆꯥꯟꯅꯅꯕ꯫ ꯑꯗꯨꯒ ꯐꯖꯅ ꯁꯧꯍꯜꯂꯒꯦ, ꯑꯗꯨꯒ ꯂꯣꯜꯂꯒ ꯃꯨꯜꯂꯀꯥꯟꯗ ꯑꯃꯨꯛ ꯎꯠꯂꯛꯀꯦꯕꯀꯣ꯫ ꯑꯗꯨꯒꯤ ꯃꯇꯥꯡꯗꯨꯗ ꯑꯃꯨꯛ ꯀꯩꯀꯩ ꯍꯥꯞꯇꯣꯏꯅꯣ ꯍꯥꯏꯕꯗꯨꯁꯨ ꯑꯩ ꯎꯠꯆꯔꯛꯀꯦ꯫ ꯍꯧꯖꯤꯛ ꯐꯖꯅ ꯁꯧꯍꯜꯂꯒꯦꯕꯀꯣ ꯁꯤ ꯃꯌꯥꯝꯁꯦ꯫ ꯑꯗꯨꯒ ꯃꯌꯥꯝ, ꯑꯩ ꯉꯥ ꯍꯥꯞꯇ꯭ꯔꯤꯗꯅꯀꯣ, ꯉꯥꯁꯨ ꯍꯥꯞꯄꯛꯈꯤꯒꯦ꯫ ꯉꯥ ꯑꯌꯥꯏꯕꯗꯤ ꯅꯠꯇꯦ ꯑꯩꯅ ꯍꯥꯞꯇꯣꯏꯁꯤ, ꯑꯩꯈꯣꯏꯒꯤ ꯉꯥ ꯈꯤꯇꯪ ꯇꯋꯥꯗ ꯊꯥꯎ ꯇꯧꯔꯒ ꯌꯥꯏꯕ, ꯑꯩꯅ ꯅꯍꯥꯟ ꯁꯤꯡꯖꯨ ꯁꯨꯈꯤꯕꯒꯤ ꯉꯥꯒꯤ ꯁ꯭ꯇꯥꯏꯜꯗꯣ ꯑꯗꯨꯃꯥꯏꯅ ꯌꯥꯏꯕ ꯉꯥꯅꯦ ꯁꯤ꯫ ꯁꯤꯁꯦ ꯈꯤꯇꯪ ꯈꯤꯇꯪ ꯀꯨꯝ ꯀꯨꯝꯅ ꯁꯦꯒꯥꯏꯔꯒ ꯑꯗꯨꯝ ꯍꯥꯞꯆꯤꯜꯂꯒꯦ꯫ ꯃꯔꯨꯁꯤꯁꯨ, ꯃꯔꯨ ꯃꯌꯥꯏꯁꯤꯁꯨ ꯑꯗꯨꯝ ꯍꯥꯞꯆꯤꯜꯂꯒꯦ꯫ ꯑꯩꯈꯣꯏ ꯑꯍꯟꯅ ꯆꯥꯗꯧꯅꯤꯅ ꯍꯣꯔꯦꯟ ꯂꯧꯈꯠꯂꯒ ꯆꯥꯕꯗ ꯑꯗꯨꯝ ꯍꯥꯎꯅꯕꯀꯣ ꯃꯌꯥꯝ꯫ ꯁꯤꯒꯤꯁꯦ ꯍꯥꯞꯆꯤꯜꯂꯦ ꯃꯌꯥꯝ꯫ ꯃꯁꯛꯇꯤ ꯌꯥꯝ ꯐꯖꯔꯛꯑꯦ꯫ ꯑꯗꯨꯒ ꯐꯖꯅ ꯁꯧꯍꯜꯂꯒꯦ, ꯕꯣꯏꯜ ꯇꯧꯍꯜꯂꯒꯦ꯫ ꯉꯥꯏꯍꯥꯛ ꯉꯥꯏꯃꯤꯟꯅꯔꯁꯤ ꯁꯧꯕꯁꯦ꯫ ꯑꯃꯨꯛꯇꯪ ꯑꯣꯠꯄꯤꯒꯦ ꯁꯨꯃꯥꯏꯅ ꯃꯔꯛ ꯃꯔꯛꯁꯦ ꯆꯪꯅꯕ꯫ ꯍꯣꯔꯦꯟ ꯐꯖꯅ ꯃꯨꯜꯂꯛꯑꯀꯥꯟꯗ ꯑꯩꯈꯣꯏꯒꯤ ꯆꯒꯦꯝ ꯄꯣꯝꯕꯒꯤ ꯃꯁꯛꯇꯣ ꯄꯨꯔꯥ ꯂꯥꯛꯀꯅꯦꯕꯀꯣ ꯃꯌꯥꯝ꯫ ꯑꯩꯁꯦ ꯀꯣꯜꯁꯨ ꯌꯥꯝ ꯍꯥꯏꯒꯟꯕꯅꯦ꯫ ꯃꯌꯥꯝ, ꯈꯔ ꯈꯔ ꯁꯧꯔꯛꯑꯦ꯫ ꯁꯤ ꯃꯇꯥꯡꯁꯤꯗ ꯊꯨꯝ ꯍꯥꯞꯆꯤꯜꯂꯒꯦ꯫ ꯍꯣꯔꯦꯟ ꯀꯪꯁꯤꯜꯂꯛꯄꯒ ꯆꯞ ꯆꯥꯅꯅꯕ꯫ ꯁꯧꯗꯤ ꯁꯧꯔꯛꯑꯦ꯫ ꯃꯌꯥꯝ ꯀꯨꯞꯁꯜꯂꯒꯦ, ꯑꯗꯨꯒ ꯐꯖꯅ ꯃꯨꯜꯍꯜꯂꯒ ꯃꯣꯟ ꯃꯣꯟ ꯂꯥꯎꯕ ꯐꯥꯎ ꯊꯣꯡꯈꯤꯒꯦꯀꯣ꯫ ꯃꯌꯥꯝ ꯑꯃꯨꯛ ꯌꯦꯡꯃꯤꯟꯅꯔꯁꯦ, ꯌꯥꯔꯕ ꯌꯥꯗ꯭ꯔꯤꯕ ꯍꯥꯏꯗꯣ꯫ ꯌꯥꯗꯤ ꯌꯥꯔꯦ, ꯃꯆꯨꯁꯨ ꯌꯥꯝ ꯑꯣꯜꯂꯝꯃꯦ, ꯑꯗꯨꯒ ꯃꯅꯨꯡꯒꯤ ꯄꯣꯠ ꯆꯩꯁꯤꯡꯁꯦ ꯃꯨꯜꯂꯕ, ꯃꯅꯥ ꯃꯁꯤꯡꯁꯤꯡꯁꯦ ꯃꯨꯜꯂꯕ ꯌꯦꯡꯃꯤꯟꯅꯔꯁꯦ꯫ ꯐꯖꯅ ꯃꯨꯜꯂꯦ ꯃꯌꯥꯝ, ꯃꯈꯣꯟꯒꯁꯦ ꯕꯛ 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 ꯂꯥꯎꯔꯦ ꯌꯦꯡꯉꯣ꯫ ꯃꯍꯤꯁꯨ ꯌꯥꯔꯛꯑꯦ꯫ ꯀꯩꯒꯤꯅꯣ ꯍꯥꯏꯗ ꯃꯍꯤꯁꯦ ꯌꯥꯝ ꯅꯪꯅ ꯃꯨꯠꯊꯠꯂꯗꯤ ꯏꯪꯉ ꯏꯪꯉ ꯏꯪꯉꯒ ꯁꯨꯝ ꯅꯪꯁꯤꯜꯂꯛꯑꯒ ꯆꯥꯕꯗ ꯅꯨꯡꯉꯥꯏꯇꯦꯕꯀꯣ꯫ ꯑꯗꯨꯅ ꯃꯍꯤꯁꯨ ꯈꯤꯇꯪ ꯅꯥꯏꯔꯞꯅ ꯂꯣꯏꯁꯤꯜꯂꯒꯦ꯫ ꯉꯁꯥꯏ ꯉꯥꯗꯨꯅꯦ ꯑꯗꯒꯤ ꯌꯥꯔꯛꯑꯦ꯫ ꯃꯇꯥꯡꯁꯤꯗ ꯄꯣꯠ ꯈꯔꯒ ꯊꯥꯛꯈꯤꯒꯦ ꯃꯌꯥꯝ꯫ ꯑꯩ ꯌꯣꯡꯆꯥꯛꯁꯨ ꯊꯥꯛꯇ꯭ꯔꯦ, ꯄꯥꯈꯣꯟꯁꯨ ꯊꯥꯛꯇ꯭ꯔꯦ꯫ ꯑꯗꯨꯅ ꯑꯃꯨꯛꯀꯁꯨ ꯐꯗꯤꯒꯣꯝ ꯈꯔꯒ ꯉꯁꯥꯏꯒꯤ ꯇꯤꯜꯍꯧꯒ ꯃꯔꯣꯏ ꯅꯥꯀꯨꯞꯄꯤꯒꯗꯣ ꯃꯤꯛꯁꯇꯣ ꯑꯗꯨ ꯈꯤꯇꯪ ꯑꯃꯨꯛ ꯊꯥꯛꯑꯦ, ꯃꯅꯝ ꯍꯦꯟꯅ ꯅꯨꯡꯁꯤꯅꯕ꯫ ꯑꯋꯥ ꯐꯗꯤꯒꯣꯝꯁꯨ ꯊꯥꯛꯇ꯭ꯔꯦ꯫ ꯑꯋꯥ ꯐꯗꯤꯒꯣꯝꯁꯨ ꯍꯧꯖꯤꯛꯀꯥꯟ ꯅꯤꯡꯊꯝꯊꯥꯅꯤꯅ ꯊꯣꯛꯇꯦ꯫ ꯑꯗꯨꯏꯁꯨ ꯑꯩ ꯐꯖꯅ ꯃꯅꯝꯗꯤ ꯅꯨꯡꯁꯤꯔꯦ ꯃꯌꯥꯝ, ꯍꯥꯎꯁꯨ ꯍꯥꯎꯔꯅꯤ꯫ ꯑꯗꯣ ꯃꯌꯥꯝꯗꯤ ꯌꯨꯝꯗ ꯊꯣꯡꯕꯤꯕ ꯑꯣꯏꯗꯤ ꯑꯋꯥ ꯐꯗꯤꯒꯣꯝ ꯊꯥꯛꯄꯤꯌꯣ, ꯑꯗꯒꯤ ꯌꯣꯡꯆꯥꯛ ꯊꯥꯛꯄꯤꯌꯣ, ꯑꯗꯨꯏꯗꯤ ꯑꯃꯨꯛꯀ ꯑꯗꯨꯝ ꯍꯦꯟꯅ ꯍꯥꯎꯔꯅꯤ꯫ ꯍꯋꯥꯏꯖꯥꯔ ꯌꯥꯎꯗ꯭ꯔꯁꯨ ꯀꯔꯤꯝ ꯇꯧꯗꯕꯅꯦ ꯌꯦꯡꯉꯣ, ꯃꯁꯛꯀꯁꯦ ꯌꯦꯡꯉꯣ꯫ ꯃꯌꯥꯝ ꯄꯥꯈꯣꯟꯁꯨ ꯊꯥꯛꯄꯤꯌꯨ꯫ ꯑꯗꯨꯒꯅꯦꯀꯣ ꯃꯌꯥꯝ, ꯑꯩ ꯍꯤꯟꯖꯥꯡꯁꯦ ꯊꯣꯡꯕ ꯂꯣꯏꯗ꯭ꯔꯤꯀꯣ, ꯈꯤꯇꯪ ꯑꯃꯨꯛ ꯁꯣꯛ ꯇꯧꯕ ꯎꯠꯆꯔꯛꯈꯤꯒꯦ꯫ ꯃꯌꯥꯝ ꯁꯥꯏꯗ ꯈꯨꯝꯖꯤꯜꯂꯒ ꯊꯝꯃꯦ꯫ ꯑꯗꯨꯒ ꯊꯥꯎ ꯈꯔ ꯍꯩꯔꯦ꯫ ꯑꯗꯨꯒ ꯃꯔꯨ ꯃꯔꯥꯡ ꯑꯇꯩ ꯍꯥꯞꯄꯔꯣꯏ, ꯇꯦꯖꯄꯇꯥ ꯍꯥꯞꯄꯦ꯫ ꯑꯗꯨꯒ ꯖꯤꯔꯥ ꯃꯔꯨꯒ ꯑꯩꯈꯣꯏꯒꯤ ꯍꯤꯡ ꯈꯤꯇꯪꯒ ꯍꯥꯞꯄꯦ꯫ ꯑꯗꯨꯒ ꯑꯩꯒꯤ ꯃꯔꯣꯏ ꯅꯥꯀꯨꯞꯄꯤꯒ ꯑꯩꯈꯣꯏꯒꯤ ꯇꯤꯜꯍꯧ ꯃꯅꯥꯒꯗꯣ ꯑꯗꯨ ꯈꯤꯇꯪ ꯑꯃ ꯍꯥꯞꯄꯦ꯫ ꯌꯥꯝ ꯕ꯭ꯔꯥꯎꯟ ꯑꯣꯏꯅ ꯅꯠꯇꯕ, ꯈꯤꯇꯪ ꯁꯨꯃꯥꯏꯅ ꯇꯧꯔꯀꯥꯟꯗ ꯂꯣꯏꯁꯤꯜꯂꯦ꯫ ꯑꯗꯨꯒ ꯁꯤꯁꯦ ꯍꯥꯞꯆꯤꯜꯂꯒ ꯁꯣꯛ ꯇꯧꯁꯜꯂꯒꯦ, ꯑꯗꯨꯒ ꯂꯣꯏꯁꯤꯜꯂꯒꯦ꯫ ꯁꯤꯒ ꯍꯥꯞꯆꯤꯜꯂꯗꯤ ꯃꯅꯝ ꯑꯃ ꯅꯨꯡꯁꯤꯔꯅꯤ꯫ ꯁꯤ ꯍꯥꯞꯆꯤꯜꯂꯦ꯫ ꯑꯗꯨꯒ ꯈꯤꯇꯪ ꯃꯤꯛꯁ ꯇꯧꯕꯤꯈꯤꯒꯦ, ꯍꯥꯏꯗꯤ ꯑꯣꯠꯄꯤꯈꯤꯒꯦꯕꯀꯣ, ꯑꯗꯨꯃꯥꯏꯅ꯫ ꯃꯍꯤꯒꯁꯦ ꯄꯨꯔꯥ ꯅꯪꯁꯤꯜꯂꯦ ꯇꯣ꯫ ꯑꯩꯅ ꯍꯥꯏꯖꯕꯗꯣ, ꯑꯩ ꯃꯍꯤ ꯌꯥꯝ ꯅꯪꯅ ꯃꯨꯠꯊꯠꯂꯔꯣꯏꯅ, ꯀꯩꯒꯤꯅꯣꯗ ꯏꯪꯁꯤꯜꯂꯛꯑꯒ ꯌꯥꯝ ꯅꯪꯁꯤꯜꯂꯒ ꯅꯨꯡꯉꯥꯏꯇꯦꯕ꯫ ꯑꯁ, ꯌꯥꯝꯗꯤ ꯌꯥꯝꯃꯤ ꯍꯤꯟꯖꯥꯡꯁꯦ, ꯆꯥꯕꯒ ꯉꯝꯗꯧ ꯃꯥꯟꯗꯦ꯫ ꯑꯉꯥꯡꯁꯤꯡ ꯍꯥꯏꯔ ꯆꯥꯕ ꯀꯌꯥ ꯍꯩꯔꯣꯏ, ꯑꯗꯨꯅ ꯑꯩꯈꯣꯏ ꯑꯅꯤ ꯈꯛꯇꯅꯦꯕ ꯆꯥꯗꯣꯏꯁꯦ꯫ ꯑꯗꯨꯒ ꯃꯌꯥꯝ ꯂꯥꯁꯇꯀꯣ ꯑꯩꯅ ꯐꯗꯤꯒꯣꯝ ꯈꯔ ꯍꯥꯞꯆꯜꯂꯦ, ꯑꯗꯨꯒ ꯈꯨꯝꯖꯤꯜꯂꯒ ꯃꯤꯅꯤꯠ 1-2 ꯊꯝꯃꯒꯦ, ꯑꯗꯨꯒ ꯑꯃꯨꯛ ꯌꯦꯡꯃꯤꯟꯅꯔꯁꯤ ꯃꯌꯥꯝ꯫ ꯃꯌꯥꯝ ꯌꯦꯡꯃꯤꯟꯅꯔꯁꯦ ꯀꯃꯥꯏꯅ ꯇꯧꯒꯦꯗꯣ꯫ ꯌꯥꯝ ꯐꯖꯔꯦ, ꯃꯍꯤꯒꯁꯦ ꯆꯞ ꯆꯥꯔꯦ, ꯅꯪꯁꯤꯜꯂꯒ ꯍꯣꯔꯦꯟ ꯆꯞ ꯆꯥꯔꯅꯤ꯫ ꯉꯁꯥꯏ ꯉꯥꯁꯤꯡꯗꯨꯁꯨ ꯌꯥꯎꯔꯦ꯫ ꯁꯨꯃꯥꯏꯅ ꯂꯣꯏꯁꯤꯜꯂꯒꯦ ꯃꯌꯥꯝ ꯉꯁꯤꯒꯤꯗꯤ꯫ ꯑꯗꯣ ꯃꯌꯥꯝ, ꯑꯩꯅ ꯉꯁꯤ ꯍꯋꯥꯏꯖꯥꯔ ꯌꯥꯎꯗꯅ ꯆꯒꯦꯝ ꯄꯣꯝꯖꯔꯤꯁꯦ ꯃꯌꯥꯝ ꯀꯥꯟꯅꯕ꯭ꯔꯥ ꯀꯥꯟꯅꯗꯕ꯭ꯔꯥ, ꯑꯗꯒꯤ ꯍꯥꯎꯒꯗꯕ ꯃꯥꯟꯕ꯭ꯔꯥ ꯍꯥꯏꯗꯨꯁꯨ ꯍꯥꯏꯕꯤꯔꯛꯑꯣ꯫ ꯃꯌꯥꯝꯁꯨ ꯁꯤꯒꯤ ꯔꯦꯁꯤꯄꯤꯁꯦ ꯑꯃꯨꯛꯇꯪ ꯇ꯭ꯔꯥꯏ ꯇꯧꯕꯤꯌꯣ, ꯑꯗꯨꯒ ꯌꯦꯡꯕꯤꯌꯣ꯫ ꯑꯩꯅ ꯍꯥꯏꯖꯕꯗꯣ, ꯁꯤꯒꯤ ꯔꯦꯁꯤꯄꯤꯁꯦ ꯑꯩꯕꯨ ꯄꯣꯛꯄꯤ ꯏꯃꯥꯅ ꯇꯥꯛꯄꯤꯕꯅꯦ꯫ Thank you ꯃꯌꯥꯝ꯫